BJPꯒꯤ ꯃꯤꯔꯦꯞ ꯂꯥꯎꯊꯣꯛꯄꯗ ꯂꯤꯂꯣꯡꯒꯤ ꯌꯥꯎꯗ꯭ꯔꯦ꯫ ꯑꯦꯁꯦꯝꯕ꯭ꯂꯤ ꯀꯟꯁꯇꯤꯇ꯭ꯋꯦꯟꯁꯤ ꯃꯉꯥꯒꯤ ꯕꯥꯏ ꯏꯂꯦꯛꯁꯟ ꯃꯊꯪ ꯊꯥꯒꯤ 7ꯇ ꯄꯥꯡꯊꯣꯛꯀꯗꯧꯔꯤꯕ ꯑꯁꯤꯗ ꯂꯩꯉꯥꯛ ꯄꯥꯏꯔꯤꯕ BJPꯅ ꯀꯟꯁꯇꯤꯇ꯭ꯋꯦꯟꯁꯤ ꯃꯔꯤꯗ ꯃꯤꯔꯦꯞ ꯑꯣꯏꯒꯗꯕ ꯃꯤꯑꯣꯏꯁꯤꯡꯒꯤ ꯃꯤꯡ ꯂꯥꯎꯊꯣꯛꯈ꯭ꯔꯦ꯫ ꯑꯃꯔꯣꯝꯗ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯗ ꯄꯥꯔꯇꯤ ꯑꯁꯤꯒꯤ ꯃꯤꯔꯦꯞ ꯑꯣꯏꯒꯗꯕꯒꯤ ꯃꯤꯡ ꯂꯥꯎꯊꯣꯛꯇ꯭ꯔꯕꯁꯨ ꯍꯥꯟꯅꯒꯤ MLA Abdul ꯅꯁꯤꯔꯗ ꯁꯧꯒꯠꯂꯕ ꯌꯥꯏ ꯍꯥꯏꯔꯤ꯫ BJP central election ꯀꯃꯤꯇꯤꯅ ꯃꯤꯔꯦꯞ ꯑꯣꯏꯒꯗꯕꯁꯤꯡꯒꯤ ꯃꯤꯡ ꯂꯥꯎꯊꯣꯛꯈꯤꯕ ꯑꯗꯨꯗ ꯋꯥꯡꯒꯣꯏ ꯑꯦꯁꯦꯝꯕ꯭ꯂꯤ ꯀꯟꯁꯇꯤꯇ꯭ꯋꯦꯟꯁꯤꯗ ꯑꯣꯏꯅꯥꯝ ꯂꯨꯈꯣꯏ, ꯋꯥꯡꯖꯤꯡ ꯇꯦꯟꯊꯥꯗ ꯄꯥꯎꯅꯝ ꯕ꯭ꯔꯣꯖꯦꯟ, ꯁꯥꯏꯇꯨꯗ ꯉꯝꯊꯪ ꯍꯥꯎꯀꯤꯞ ꯑꯃꯗꯤ ꯁꯤꯡꯍꯥꯠꯇ ꯖꯤꯟꯁꯨꯋꯥꯟ ꯍꯥꯎꯅꯤ꯫ ꯑꯣꯏꯅꯥꯝ ꯂꯨꯈꯣꯏ BJPꯅ ꯂꯨꯆꯤꯡꯕ ꯆꯨꯡꯁꯤꯟꯅꯕ ꯂꯩꯉꯥꯛ ꯑꯁꯤꯗ ꯀꯦꯕꯤꯅꯦꯠ ꯃꯤꯅꯤꯁꯇꯔ ꯑꯣꯏꯔꯤꯕꯅꯤ꯫ BJPꯒꯤ ꯃꯤꯔꯦꯞ ꯑꯣꯏꯅ ꯂꯥꯎꯊꯣꯛꯈ꯭ꯔꯕ ꯃꯈꯣꯏ ꯃꯔꯤꯃꯛ 2017ꯒꯤ ꯑꯦꯁꯦꯝꯕ꯭ꯂꯤ ꯖꯦꯅꯔꯦꯜ ꯏꯂꯦꯛꯁꯟꯗ ꯀꯪꯒ꯭ꯔꯦꯁ ꯄꯥꯔꯇꯤꯒꯤ ꯇꯤꯀꯦꯠꯇ ꯃꯥꯏ ꯄꯥꯛꯇꯨꯅ ꯀꯥꯔꯛꯈꯤꯕ ꯃꯤꯑꯣꯏ ꯉꯥꯛꯇꯅꯤ꯫ ꯍꯥꯟꯅꯒꯤ MLA Abdul ꯅꯁꯤꯔꯁꯨ ꯀꯪꯒ꯭ꯔꯦꯁ ꯇꯤꯀꯦꯠꯇ ꯂꯤꯂꯣꯡ ꯀꯟꯁꯇꯤꯇ꯭ꯋꯦꯟꯁꯤꯗꯒꯤ ꯏꯂꯦꯛꯁꯟꯗ ꯃꯥꯏ ꯄꯥꯛꯇꯨꯅ ꯀꯥꯔꯛꯈꯤꯕꯅꯤ꯫ ꯍꯟꯗꯛ ꯄꯥꯡꯊꯣꯛꯈꯤꯕ ꯔꯥꯖ꯭ꯌ ꯁꯚꯥꯒꯤ ꯃꯤꯈꯜꯗ ꯀꯪꯒ꯭ꯔꯦꯁ ꯄꯥꯔꯇꯤꯒꯤ ꯋꯤꯞꯀꯤ ꯃꯥꯌꯣꯛꯇ BJPꯒꯤ ꯃꯤꯔꯦꯞ ꯅꯤꯡꯊꯧ ꯂꯩꯁꯦꯝꯕ ꯁꯅꯥꯖꯥꯎꯕ ꯁꯧꯒꯠꯇꯨꯅ ꯚꯣꯠ ꯄꯤꯔꯨꯕ ꯃꯇꯨꯡ ꯗꯤꯁꯀ꯭ꯋꯥꯂꯤꯐꯥꯏ ꯇꯧꯔꯛꯄ ꯌꯥꯏ ꯍꯥꯏꯅ ꯈꯟꯕꯗꯒꯤ MLA ꯐꯝꯗꯒꯤ ꯔꯤꯖꯥꯏꯟ ꯇꯧꯈꯤꯕꯅꯤ꯫ ꯁꯤꯠ 60 ꯂꯩꯕ ꯑꯦꯁꯦꯝꯕ꯭ꯂꯤ ꯁꯤꯠ 13 ꯍꯥꯡꯂꯦ ꯍꯥꯏꯅ ꯑꯦꯁꯦꯝꯕ꯭ꯂꯤ ꯁꯦꯀ꯭ꯔꯦꯇꯔꯤꯌꯦꯠꯇ ꯂꯥꯎꯊꯣꯛꯈ꯭ꯔꯕ ꯃꯇꯨꯡꯗ ECIꯅ ꯁꯤꯠ ꯃꯉꯥ ꯍꯥꯏꯕꯗꯤ ꯋꯥꯡꯒꯣꯏ, ꯋꯥꯡꯖꯤꯡ ꯇꯦꯟꯊꯥ, ꯁꯥꯏꯇꯨ, ꯁꯤꯡꯍꯥꯠ ꯑꯃꯗꯤ ꯂꯤꯂꯣꯡ ꯀꯦꯟꯗ꯭ꯔꯒꯤ ꯕꯥꯏ ꯏꯂꯦꯛꯁꯟ ꯄꯥꯡꯊꯣꯛꯅꯕ ꯂꯥꯎꯊꯣꯛꯈꯤꯕꯅꯤ꯫ ꯍꯥꯟꯅꯒꯤ MLA Abdul Nasir ꯍꯟꯗꯛꯇ ꯅꯧꯅ ꯁꯦꯝꯈꯤꯕ ꯃꯅꯤꯄꯨꯔ ꯀꯪꯒ꯭ꯔꯦꯁꯀꯤ ꯇꯤꯀꯦꯠꯇ ꯃꯤꯔꯦꯞ ꯑꯣꯏꯔꯕ ꯌꯥꯏ ꯍꯥꯏꯅ ꯊꯥꯖꯅꯔꯤꯕꯅꯤ꯫ ꯀꯪꯒ꯭ꯔꯦꯁꯇꯒꯤ ꯑꯃꯗꯤ MLA ꯐꯝꯗꯒꯤ ꯔꯤꯖꯥꯏꯟ ꯇꯧꯔꯕ ꯃꯇꯨꯡ ꯗꯤꯜꯂꯤꯗ BJPꯗ ꯌꯥꯎꯈꯤꯕ ꯑꯗꯨꯗ ꯑꯕꯗꯨꯜ ꯅꯁꯤꯔ ꯌꯥꯎꯈꯤꯗꯕꯅꯤ꯫ ꯑꯃꯔꯣꯝꯗ ꯀꯦꯟꯗ꯭ꯔ ꯃꯉꯥꯒꯤ ꯕꯥꯏ ꯏꯂꯦꯛꯁꯟ ꯑꯁꯤꯗ ꯀꯪꯒ꯭ꯔꯦꯁ ꯄꯥꯔꯇꯤꯒꯤ ꯇꯤꯀꯦꯠꯇ ꯃꯤꯔꯦꯞ ꯑꯣꯏꯅꯤꯡꯕꯁꯤꯡꯅ ꯊꯥ ꯑꯁꯤꯒꯤ 15 ꯐꯥꯎꯕꯒꯤ ꯃꯅꯨꯡꯗ ꯐꯣꯔꯝ ꯂꯧꯔꯒ ꯊꯥꯖꯤꯜꯂꯛꯄ ꯌꯥꯒꯅꯤ ꯍꯥꯏꯅ MPCCꯅ ꯆꯦꯔꯣꯜ ꯑꯃ ꯊꯣꯛꯈ꯭ꯔꯕꯅꯤ꯫ ꯑꯗꯨꯒ ꯑꯇꯣꯞꯄ ꯄꯥꯎ ꯑꯃꯅ ꯂꯤꯂꯣꯡꯗ ꯏꯔꯥꯡ ꯍꯧꯈ꯭ꯔꯦ, ꯖꯦꯅꯔꯦꯜ ꯁ꯭ꯇ꯭ꯔꯥꯏꯛ ꯂꯥꯎꯊꯣꯛꯈ꯭ꯔꯦ꯫ ꯃꯊꯪ ꯊꯥꯗ ꯄꯥꯡꯊꯣꯛꯀꯗꯧꯔꯤꯕ ꯑꯦꯁꯦꯝꯕ꯭ꯂꯤ ꯀꯟꯁꯇꯤꯇ꯭ꯋꯦꯟꯁꯤ ꯃꯉꯥꯒꯤ ꯃꯔꯛꯀꯤ ꯃꯤꯈꯜꯒꯤ ꯉꯁꯤ BJPꯒꯤ ꯃꯤꯔꯦꯞꯁꯤꯡ ꯂꯥꯎꯊꯣꯛꯄꯗ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯒꯤ ꯌꯥꯎꯔꯛꯇꯕꯒꯤ ꯈꯣꯏꯁꯥꯎꯅꯔꯕ ꯀꯟꯁꯇꯤꯇ꯭ꯋꯦꯟꯁꯤ ꯑꯁꯤꯒꯤ BJP ꯋꯥꯀꯔꯁꯤꯡꯅ ꯄꯥꯔꯇꯤꯒꯤ ꯐꯤꯔꯥꯜ ꯃꯩ ꯊꯥꯈꯤꯕꯒ ꯂꯣꯏꯅꯅ ꯑꯌꯨꯛ ꯄꯨꯡ 6ꯇꯒꯤ ꯃꯇꯝ ꯀꯛꯇꯅ ꯊꯧꯕꯥꯜ ꯗꯤꯁꯇ꯭ꯔꯤꯛ ꯖꯦꯅꯔꯦꯜ ꯁ꯭ꯇ꯭ꯔꯥꯏꯛ ꯂꯥꯎꯊꯣꯛꯈ꯭ꯔꯦ꯫ ꯉꯔꯥꯡ ꯅꯨꯡꯊꯤꯜ ꯂꯤꯂꯣꯡ ACꯗ BJPꯒꯤ ꯃꯤꯔꯦꯞꯀꯤ ꯃꯤꯡ ꯂꯥꯎꯊꯣꯔꯛꯇꯕꯒꯤ ꯈꯣꯏꯁꯥꯎꯅꯔꯕ ꯃꯤꯑꯣꯏꯁꯤꯡꯅ ꯂꯝꯕꯤ ꯊꯤꯡꯕꯒꯤ ꯈꯣꯡꯖꯪ ꯆꯪꯁꯤꯟꯕ ꯍꯧꯔꯛꯈꯤ꯫ ꯃꯁꯤꯡ ꯌꯥꯝꯂꯕ ꯄꯨꯂꯤꯁ ꯄꯥꯔꯁꯣꯅꯦꯜꯁꯤꯡꯅ ꯃꯤꯌꯥꯝ ꯇꯥꯟꯈꯥꯏꯗꯨꯅ ꯏꯔꯥꯡ ꯂꯥꯛꯁꯤꯟꯕꯒ ꯂꯣꯏꯅꯅ ꯍꯥꯟꯅꯒꯨꯝ ꯊꯤꯡꯂꯝꯕ ꯂꯝꯕꯤ ꯊꯥꯗꯣꯛꯈꯤ꯫ ꯑꯃꯔꯣꯝꯗ ꯁ꯭ꯇꯦꯠ BJPꯒꯤ ꯃꯤꯆꯪ ꯃꯤꯈꯥꯏ ꯅꯥꯏꯕ ꯊꯧꯑꯣꯡ ꯑꯗꯨꯕꯨ ꯌꯥꯅꯤꯡꯗꯕ ꯐꯣꯡꯗꯣꯛꯄꯒ ꯂꯣꯏꯅꯅ ꯃꯤꯌꯥꯝꯗ ꯁꯦꯡꯗꯣꯔꯛꯇ꯭ꯔꯤꯕ ꯐꯥꯎꯕ ꯉꯁꯤ ꯑꯌꯨꯛ ꯄꯨꯡ 6ꯇꯒꯤ ꯃꯇꯝ ꯀꯛꯇꯅ ꯊꯧꯕꯥꯜ ꯗꯤꯁꯇ꯭ꯔꯤꯛꯇ ꯑꯣꯜ ꯂꯤꯂꯣꯡ ꯌꯨꯊ ꯗꯤꯕꯂꯞꯃꯦꯟꯠ ꯀꯃꯤꯇꯤꯅ ꯖꯦꯅꯔꯦꯜ ꯁ꯭ꯇ꯭ꯔꯥꯏꯛ ꯂꯥꯎꯊꯣꯛꯈ꯭ꯔꯦ꯫ ꯀꯃꯤꯇꯤꯒꯤ ꯖꯦꯅꯔꯦꯜ ꯁꯦꯀ꯭ꯔꯦꯇꯔꯤ MM ꯍꯖꯤꯁ ꯈꯥꯟꯅ ꯖꯦꯅꯔꯦꯜ ꯁ꯭ꯇ꯭ꯔꯥꯏꯛ ꯑꯗꯨ ꯂꯥꯎꯊꯣꯛꯂꯗꯨꯅ ꯀꯔꯤ ꯃꯔꯝꯒꯤ ꯀꯦꯟꯗ꯭ꯔ ꯃꯔꯤꯒꯤ BJP ꯃꯤꯔꯦꯞ ꯂꯥꯎꯊꯣꯛꯂꯒ ꯂꯤꯂꯣꯡꯒꯤ ꯂꯥꯎꯊꯣꯛꯇꯕꯅꯣ ꯍꯥꯏꯕ ꯁ꯭ꯇꯦꯠ BJPꯅ ꯁꯦꯡꯗꯣꯔꯛꯇ꯭ꯔꯤꯕ ꯐꯥꯎꯕ ꯑꯀꯟꯕ ꯈꯣꯡꯖꯪ ꯆꯪꯁꯤꯟꯒꯅꯤ ꯍꯥꯏꯔꯤ꯫ ꯃꯥꯏꯅꯣꯔꯤꯇꯤꯅ ꯅꯝꯅ ꯇꯥꯕ ꯂꯤꯂꯣꯡ ꯀꯦꯟꯗ꯭ꯔꯗ BJPꯒꯤ ꯇꯤꯀꯦꯠ ꯄꯤꯗꯕ ꯍꯥꯏꯕꯁꯤ ꯃꯥꯏꯅꯣꯔꯤꯇꯤꯁꯤꯡꯕꯨ ꯃꯤꯔꯥꯏꯕꯤꯕꯅꯤ ꯍꯥꯏꯕ ꯋꯥꯐꯝ ꯊꯝꯂꯗꯨꯅ ꯂꯤꯂꯣꯡ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯤꯌꯥꯝꯅ BJPꯕꯨ ꯄꯥꯝꯖꯗꯨꯅ ꯑꯃꯗꯤ ꯄꯥꯔꯇꯤꯁꯤꯒꯤ ꯗꯤꯕꯂꯞꯃꯦꯟꯠ ꯄꯥꯝꯖꯗꯨꯅ ꯀꯟꯁꯇꯤꯇ꯭ꯌꯨꯑꯦꯟꯁꯤ ꯑꯁꯤꯗ BJPꯒꯤ ꯃꯄꯥꯡꯒꯜ ꯀꯟꯈꯠꯂꯛꯂꯕ ꯃꯇꯝ ꯑꯁꯤꯗ ꯄꯥꯔꯇꯤꯒꯤ ꯇꯤꯀꯦꯠ ꯄꯤꯗꯕ ꯃꯔꯝ ꯆꯥꯗꯦ ꯍꯥꯏꯈꯤ꯫ ꯐꯤꯚꯝ ꯑꯁꯤꯗ BJP ꯁ꯭ꯇꯦꯠꯀꯤ ꯄ꯭ꯔꯁꯤꯗꯦꯟꯠ ꯑꯃꯗꯤ ꯆꯤꯐ ꯃꯤꯅꯤꯁꯇꯔꯅ ꯂꯤꯂꯣꯡꯗ ꯂꯥꯛꯇꯨꯅ ꯁꯦꯡꯗꯣꯔꯛꯇ꯭ꯔꯕꯗꯤ ꯀꯟꯁꯇꯤꯇ꯭ꯌꯨꯑꯦꯟꯁꯤ ꯑꯁꯤꯒꯤ ꯕꯥꯏ ꯏꯂꯦꯛꯁꯟ ꯐꯥꯎꯕ ꯊꯤꯡꯕꯒꯤ ꯈꯣꯡꯖꯪ ꯆꯪꯁꯤꯟꯒꯅꯤ ꯍꯥꯏꯅ NM ꯍꯖꯤꯁ ꯈꯥꯟꯅ ꯐꯣꯡꯗꯣꯛꯈꯤ꯫ ꯑꯗꯨꯒ ꯑꯇꯣꯞꯄ ꯄꯥꯎ ꯑꯃꯅ, ꯀꯣꯚꯤꯗ ꯃꯊꯪ ꯊꯥꯗꯗꯤ 25,000 ꯌꯧꯔꯕ ꯌꯥꯏ, ꯄꯣꯖꯤꯇꯤꯚ ꯑꯣꯏꯕ ꯑꯍꯨꯝ ꯂꯩꯈꯤꯗ꯭ꯔꯦ, ꯂꯩꯈꯤꯗꯕ 91 ꯁꯨꯈ꯭ꯔꯦ꯫ ꯁ꯭ꯇꯦꯠ ꯑꯁꯤꯗ ꯃꯊꯪ ꯊꯥ ꯅꯕꯦꯝꯕꯔꯒꯤ ꯃꯌꯥꯏ ꯆꯜꯂꯛꯄꯗ ꯀꯣꯚꯤꯗ-19 ꯄꯣꯖꯤꯇꯤꯚ ꯑꯣꯏꯕꯒꯤ ꯃꯁꯤꯡ ꯑꯁꯤ 25,000 ꯌꯧꯔꯕ ꯌꯥꯏ ꯍꯥꯏꯅ ꯄꯥꯅꯗꯨꯅ ꯑꯀꯟꯕ ꯊꯕꯛ ꯂꯧꯈꯠꯅꯕ ꯁ꯭ꯇꯦꯠꯀꯤ ꯀꯟꯁꯜꯇꯦꯇꯤꯚ ꯀꯃꯤꯇꯤꯅ ꯈꯟꯅꯔꯤꯉꯩ ꯃꯔꯛꯇ ꯄꯣꯖꯤꯇꯤꯚ ꯑꯣꯏꯕꯗꯒꯤ ꯍꯦꯟꯅ ꯀꯟꯅ ꯁꯣꯛꯆꯤꯜꯂꯛꯂꯕꯁꯤꯡ ꯂꯥꯌꯦꯡꯐꯝ ꯑꯣꯏꯒꯗꯕ ICUꯒꯤ ꯐꯃꯨꯡ ꯋꯥꯠꯄꯒꯤ ꯑꯋꯥꯕꯁꯨ ꯁ꯭ꯇꯦꯠ ꯑꯁꯤꯅ ꯃꯥꯌꯣꯛꯅꯔꯦ꯫ ꯑꯃꯔꯣꯝꯗ ꯂꯥꯏꯆꯠ ꯑꯁꯤꯒꯤ ꯄꯣꯖꯤꯇꯤꯚ ꯑꯣꯏꯕ ꯃꯤꯑꯣꯏ ꯑꯍꯨꯝ ꯔꯤꯝꯁ ꯑꯃꯁꯨꯡ ꯖꯦꯅꯤꯝꯁꯇ ꯍꯧꯈꯤꯕ ꯄꯨꯡ 24 ꯑꯁꯤꯗ ꯂꯩꯈꯤꯗꯕꯒ ꯂꯣꯏꯅꯅ ꯂꯥꯏꯆꯠ ꯑꯁꯤꯅ ꯃꯔꯝ ꯑꯣꯏꯔꯒ ꯁ꯭ꯇꯦꯠ ꯑꯁꯤꯒꯤ ꯑꯣꯏꯅ ꯂꯩꯈꯤꯗꯕ ꯃꯁꯤꯡ 91 ꯁꯨꯔꯦ꯫ ꯆꯤꯐ ꯃꯤꯅꯤꯁꯇꯔ N ꯕꯤꯔꯦꯟꯅ ꯆꯤꯌꯥꯔ ꯂꯧꯔꯒ ꯉꯔꯥꯡ ꯅꯨꯃꯤꯗꯥꯡ ꯋꯥꯏꯔꯝ ꯄꯥꯡꯊꯣꯛꯈꯤꯕ ꯂꯥꯏꯆꯠ ꯑꯁꯤꯒꯤ ꯁ꯭ꯇꯦꯠ ꯀꯟꯁꯜꯇꯦꯇꯤꯚ ꯀꯃꯤꯇꯤꯒꯤ ꯃꯤꯐꯝꯗ ꯍꯦꯜꯊ ꯗꯤꯄꯥꯔꯠꯃꯦꯟꯠꯅ ꯃꯊꯪ ꯊꯥꯒꯤ ꯃꯌꯥꯏ ꯆꯜꯂꯛꯄꯗ ꯁ꯭ꯇꯦꯠ ꯑꯁꯤꯗ ꯂꯥꯏꯆꯠ ꯑꯁꯤꯒꯤ ꯄꯣꯖꯤꯇꯤꯚ ꯑꯣꯏꯕꯒꯤ ꯃꯁꯤꯡ 25,000 ꯐꯥꯎꯕ ꯌꯧꯔꯛꯄ ꯌꯥꯏ ꯍꯥꯏꯕ ꯋꯥꯐꯝ ꯊꯝꯈꯤꯕꯒ ꯂꯣꯏꯅꯅ ꯂꯥꯏꯆꯠ ꯑꯁꯤꯅ ꯅꯥꯔꯕꯁꯤꯡꯒꯤ ꯊꯝꯐꯝ ꯃꯦꯟ ꯄꯥꯋꯔ ꯍꯦꯟꯒꯠꯍꯟꯕꯒꯤ ꯃꯇꯥꯡꯗ ꯄꯨꯈꯠꯇꯨꯅ ꯈꯟꯅꯈꯤ ꯍꯥꯏꯔꯤ꯫ ꯂꯥꯏꯆꯠ ꯑꯁꯤꯅ ꯅꯥꯕꯗꯒꯤ ꯌꯥꯝꯅ ꯐꯤꯕꯝ ꯆꯥꯗ꯭ꯔꯕꯁꯤꯡ ICUꯗ ꯊꯝꯒꯗꯕꯁꯤꯡꯒꯤ ꯐꯃꯨꯡ ꯂꯩꯇ꯭ꯔꯤꯕ ꯑꯁꯤꯒꯤ ꯃꯇꯥꯡꯗꯁꯨ ꯃꯤꯐꯝ ꯑꯗꯨꯗ ꯈꯟꯅꯈꯤ ꯍꯥꯏꯅ ꯄꯥꯎꯒꯤ ꯂꯤꯈꯨꯜ ꯑꯁꯤꯅ ꯄꯜꯂꯗꯨꯅ, ꯁ꯭ꯇꯦꯠꯀꯤ ꯑꯣꯏꯅ ꯔꯤꯝꯁ ꯑꯃꯗꯤ ꯖꯦꯅꯤꯝꯁꯇ ꯂꯩꯔꯤꯕ ICUꯒꯤ ꯐꯃꯨꯡ ꯑꯁꯤ 31 ꯈꯛꯇꯅꯤ ꯍꯥꯏꯔꯤ꯫ ICUꯒꯤ ꯐꯃꯨꯡ ꯍꯦꯟꯒꯠꯍꯟꯕ, ꯂꯣꯏꯅꯅ ꯍꯣꯁꯄꯤꯇꯥꯜꯗ ꯂꯥꯏꯆꯠ ꯑꯁꯤꯅ ꯅꯥꯔꯕꯁꯤꯡꯒꯤ ꯂꯩꯍꯟꯕꯒꯤ ꯔꯤꯝꯁ ꯑꯃꯁꯨꯡ ꯖꯦꯅꯤꯝꯁꯇ ꯐꯃꯨꯡ ꯃꯁꯤꯡ ꯍꯦꯟꯒꯠꯅꯕ ꯈꯟꯅꯈꯤꯕꯒ ꯂꯣꯏꯅꯅ ꯕꯥꯕꯤꯅꯥ ꯁ꯭ꯄꯦꯁꯤꯌꯦꯂꯤꯇꯤ ꯍꯣꯁꯄꯤꯇꯥꯜꯕꯨ ꯀꯣꯚꯤꯗꯀꯤ ꯍꯣꯁꯄꯤꯇꯥꯜ ꯑꯣꯟꯊꯣꯛꯅꯕ ꯒꯣꯚꯔꯟꯃꯦꯟꯠꯅ ꯄ꯭ꯔꯄꯣꯁ ꯇꯧꯈꯤ ꯍꯥꯏꯔꯤ꯫ ꯒꯣꯚꯔꯟꯃꯦꯟꯠꯀꯤ ꯃꯥꯏꯀꯩꯗꯒꯤ ꯂꯥꯏꯆꯠ ꯑꯁꯤꯒꯤ ꯄꯣꯖꯤꯇꯤꯚ ꯑꯣꯏꯕꯒꯤ ꯃꯁꯤꯡ ꯂꯦꯞꯇꯅ ꯍꯦꯟꯒꯠꯂꯛꯄꯒ ꯂꯣꯏꯅꯅ ꯃꯤ ꯀꯨꯡꯅ ꯇꯥꯕ ꯏꯝꯐꯥꯜ ꯋꯦꯁꯇ ꯑꯣꯏꯔꯛꯂꯤꯕ ꯐꯤꯕꯝ ꯑꯁꯤꯗ ꯑꯃꯨꯛ ꯂꯣꯛꯗꯥꯎꯟ ꯇꯧꯒꯗ꯭ꯔꯥ, ꯀꯔꯤ ꯇꯧꯒꯅꯤ ꯍꯥꯏꯕꯒꯤ ꯃꯇꯥꯡꯗ ꯈꯟꯅꯅꯕ ꯃꯤꯐꯝꯗꯨꯗ ꯄꯨꯈꯠꯂꯛꯈꯤ ꯍꯥꯏꯔꯤ꯫ ꯃꯤꯐꯝ ꯑꯗꯨꯗ ꯁꯔꯨꯛ ꯌꯥꯈꯤꯕ ꯑꯦꯛꯁꯄꯔꯠꯁꯤꯡꯅ ꯂꯥꯏꯆꯠ ꯑꯁꯤꯒꯤ ꯄꯣꯖꯤꯇꯤꯚ ꯌꯥꯝꯅ ꯌꯥꯎꯔꯛꯄ ꯃꯤ ꯀꯨꯡꯅ ꯂꯩꯕ ꯂꯩꯀꯥꯏ ꯑꯃꯗꯤ ꯑꯦꯔꯤꯌꯥꯗ ꯀꯥꯔꯐ꯭ꯌꯨ ꯊꯝꯂꯒ ꯀꯟꯇꯦꯟꯃꯦꯟꯠ ꯖꯣꯟ ꯑꯣꯏꯅ ꯂꯥꯎꯊꯣꯛꯂꯒ ꯗꯔꯀꯥꯔ ꯂꯩꯕ ꯊꯕꯛꯁꯤꯡ ꯄꯥꯏꯈꯠꯄ, ꯂꯣꯏꯅꯅ ꯃꯥꯁꯛ ꯎꯞꯇꯕꯁꯤꯡꯗ ꯍꯦꯟꯅ ꯑꯀꯟꯕ ꯑꯦꯛꯁꯟ ꯂꯧꯅꯕ ꯁꯖꯦꯁꯟ ꯄꯤꯈꯤ ꯍꯥꯏꯔꯤ꯫ ꯑꯃꯔꯣꯝꯗ ꯂꯥꯏꯆꯠ ꯑꯁꯤꯒꯤ ꯋꯥꯉꯥꯡꯂꯣꯏ ꯑꯃꯁꯨꯡ ꯍꯦꯜꯊꯀꯤ ꯑꯦꯗꯤꯁꯅꯦꯜ ꯗꯥꯏꯔꯦꯛꯇꯔ ꯗꯥꯛꯇꯔ ꯈꯣꯏꯔꯣꯝ ꯁꯖꯤꯀꯨꯃꯥꯔ ꯃꯉꯥꯡꯅ ꯊꯣꯛꯄ ꯆꯦꯔꯣꯜ ꯑꯃꯒꯤ ꯃꯇꯨꯡ ꯏꯟꯅ, ꯍꯧꯈꯤꯕ ꯄꯨꯡ 24ꯒꯤ ꯃꯅꯨꯡꯗ ꯂꯥꯏꯆꯠ ꯑꯁꯤꯒꯤ ꯄꯣꯖꯤꯇꯤꯚ ꯑꯣꯏꯕ ꯃꯤꯑꯣꯏ ꯑꯍꯨꯝ ꯔꯤꯝꯁ ꯑꯃꯁꯨꯡ ꯖꯦꯅꯤꯝꯁꯇ ꯂꯩꯈꯤꯗ꯭ꯔꯦ ꯍꯥꯏꯔꯤ꯫ ꯂꯩꯈꯤꯗꯕꯁꯤꯡ ꯑꯗꯨ ꯏꯝꯐꯥꯜ ꯋꯦꯁꯇꯒꯤ ꯆꯍꯤ 64 ꯁꯨꯔꯕꯤ ꯑꯃ, ꯏꯝꯐꯥꯜ ꯏꯁꯇꯒꯤ ꯆꯍꯤ 87 ꯁꯨꯔꯕ ꯅꯨꯄꯥ ꯑꯃ ꯑꯃꯁꯨꯡ ꯆꯨꯔꯥꯆꯥꯟꯄꯨꯔꯗꯒꯤ ꯆꯍꯤ 70 ꯁꯨꯔꯕꯤ ꯑꯃꯒꯅꯤ ꯍꯥꯏꯔꯤ꯫ ꯍꯧꯈꯤꯕ ꯄꯨꯡ 24ꯒꯤ ꯃꯅꯨꯡꯗ ꯃꯤꯑꯣꯏ ꯑꯍꯨꯝ ꯂꯩꯈꯤꯗꯕ ꯑꯁꯤ ꯊꯥꯔꯒ ꯃꯅꯤꯄꯨꯔꯗ ꯂꯩꯈꯤꯗꯕ ꯀꯣꯚꯤꯗ-19 ꯄꯣꯖꯤꯇꯤꯚ ꯑꯣꯏꯕꯒꯤ ꯃꯤ ꯃꯁꯤꯡ 91 ꯁꯨꯈ꯭ꯔꯦ꯫ ꯍꯧꯖꯤꯛ ꯐꯥꯎꯕꯗ ꯏꯝꯐꯥꯜ ꯋꯦꯁ ꯗꯤꯁꯇ꯭ꯔꯤꯛꯀꯤ ꯑꯣꯏꯅ ꯂꯩꯈꯤꯗꯕ ꯃꯁꯤꯡ 26 ꯁꯨꯈꯤꯕꯒ ꯂꯣꯏꯅꯅ ꯏꯝꯐꯥꯜ ꯏꯁ ꯗꯤꯁꯇ꯭ꯔꯤꯛꯀꯤ 20 ꯑꯃꯗꯤ ꯆꯨꯔꯥꯆꯥꯟꯄꯨꯔ ꯗꯤꯁꯇ꯭ꯔꯤꯛꯀꯤ ꯅꯤꯄꯥꯟ ꯁꯨꯈ꯭ꯔꯦ꯫ ꯑꯇꯩ ꯂꯩꯈꯤꯗꯕꯁꯤꯡ ꯑꯗꯨꯒꯤ ꯃꯅꯨꯡꯗ ꯊꯧꯕꯥꯜ ꯗꯤꯁꯇ꯭ꯔꯤꯛꯇꯒꯤ 21, ꯀꯥꯡꯄꯣꯛꯄꯤꯗꯒꯤ ꯃꯉꯥ, ꯕꯤꯁꯅꯨꯄꯨꯔꯗꯒꯤ ꯃꯔꯤ, ꯆꯥꯟꯗꯦꯜꯗꯒꯤ ꯑꯍꯨꯝ, ꯀꯛꯆꯤꯡꯗꯒꯤ ꯑꯅꯤ ꯑꯃꯁꯨꯡ ꯇꯃꯦꯡꯂꯣꯡ ꯑꯃꯁꯨꯡ ꯇꯦꯡꯅꯧꯄꯜ ꯗꯤꯁꯇ꯭ꯔꯤꯛꯀꯤ ꯑꯃꯃꯝ ꯌꯥꯎꯔꯤ꯫ ꯆꯩꯔꯛꯁꯤꯗ ꯍꯧꯈꯤꯕ ꯄꯨꯡ 24ꯒꯤ ꯃꯅꯨꯡꯗ ꯁꯦꯟꯇ꯭ꯔꯦꯜ ꯑꯥꯔꯝ ꯄꯨꯂꯤꯁ ꯐꯣꯔꯁꯀꯤ ꯄꯥꯔꯁꯣꯅꯦꯜ 12 ꯌꯥꯎꯔꯒ 234 ꯅꯧꯅ ꯂꯥꯏꯆꯠ ꯑꯁꯤꯒꯤ ꯄꯣꯖꯤꯇꯤꯚ ꯑꯣꯏꯕ ꯖꯦꯅꯤꯝꯁ, ꯔꯤꯝꯁ, ꯏꯝꯐꯥꯜ ꯋꯦꯁ, ꯊꯧꯕꯥꯜ, ꯃꯥꯏꯄꯥꯛꯄꯤ ꯍꯣꯁꯄꯤꯇꯥꯜ, ꯇꯦꯡꯅꯧꯄꯜ, ꯆꯨꯔꯥꯆꯥꯟꯄꯨꯔ, ꯔꯥꯖ ꯃꯦꯗꯤꯁꯤꯇꯤ, ꯏꯝꯐꯥꯜ ꯏꯁ, ꯕꯤꯁꯅꯨꯄꯨꯔ, ꯀꯛꯆꯤꯡ, RD wing, Swiss clinic, Ukhrul, Tamenglong, ꯕꯥꯕꯤꯅꯥ diagnostics, ꯁꯤꯖ ꯍꯣꯁꯄꯤꯇꯥꯜ, ꯀꯥꯡꯄꯣꯛꯄꯤ ꯑꯦꯗꯚꯥꯟꯁ ꯍꯣꯁꯄꯤꯇꯥꯜ ꯑꯃꯁꯨꯡ ꯖꯤꯔꯤꯕꯥꯝꯗ ꯇꯦꯁ ꯇꯧꯕꯗ ꯊꯦꯡꯅꯔꯦ ꯍꯥꯏꯔꯤ꯫ ꯑꯗꯨꯒ ꯑꯇꯣꯞꯄ ꯄꯥꯎ ꯑꯃꯅ, ꯄꯨꯂꯤꯁꯅ ꯑꯀꯟꯕ ꯊꯕꯛ ꯂꯧꯈꯠꯂꯤ, ꯅꯥꯀꯜ ꯑꯃꯗꯅ ꯕꯣꯝꯅ ꯀꯤꯍꯜꯂꯝꯂꯦ꯫ ꯃꯊꯪ ꯊꯥꯗ ꯄꯥꯡꯊꯣꯛꯀꯗꯧꯔꯤꯕ ꯂꯤꯂꯣꯡ ꯑꯃꯁꯨꯡ ꯋꯥꯡꯖꯤꯡ ꯇꯦꯟꯊꯥ ꯑꯦꯁꯦꯝꯕ꯭ꯂꯤ ꯀꯟꯁꯇꯤꯇ꯭ꯋꯦꯟꯁꯤꯒꯤ ꯃꯔꯛꯀꯤ ꯃꯤꯈꯜꯒ ꯃꯔꯤ ꯂꯩꯅꯅ ꯊꯧꯕꯥꯜ ꯄꯨꯂꯤꯁꯅ ꯁꯦꯀ꯭ꯌꯨꯔꯤꯇꯤꯒꯤ ꯑꯀꯟꯕ ꯊꯕꯛ ꯂꯧꯈꯠꯄ ꯍꯧꯈ꯭ꯔꯦ꯫ ꯃꯤꯈꯜꯒꯤ ꯆꯦꯛꯁꯤꯟ ꯊꯧꯔꯥꯡ ꯑꯣꯏꯅ ꯊꯧꯕꯥꯜ ꯗꯤꯁꯇ꯭ꯔꯤꯛ ꯄꯨꯂꯤꯁꯀꯤ ꯀꯝꯕꯥꯏꯟ ꯐꯣꯔꯁꯅ ꯉꯁꯤ ꯑꯌꯨꯛ ꯄꯨꯡ 4:30ꯗꯒꯤ ꯂꯤꯂꯣꯡ ꯗꯥꯝ ꯃꯈꯥ ꯑꯃꯁꯨꯡ ꯑꯇꯧꯈꯣꯡ ꯑꯦꯔꯤꯌꯥ ꯀꯣꯏꯁꯤꯜꯂꯒ ꯊꯤ ꯍꯨꯝꯕꯒꯤ ꯊꯕꯛ ꯆꯠꯊꯕꯒ ꯂꯣꯏꯅꯅ double bore bullet licence gun ꯑꯅꯤ ꯂꯧꯈꯠꯂꯦ꯫ ꯊꯧꯕꯥꯜ ꯄꯨꯂꯤꯁꯀꯤ SP S ꯏꯕꯣꯝꯆꯥꯒꯤ ꯄꯥꯎꯇꯥꯛ ꯃꯈꯥꯗ ꯊꯧꯕꯥꯜ ꯄꯨꯂꯤꯁ, ꯊꯧꯕꯥꯜ ꯀꯃꯥꯟꯗꯣ ꯑꯃꯁꯨꯡ ꯋꯤꯃꯦꯟ ꯄꯨꯂꯤꯁ ꯄꯥꯔꯁꯣꯅꯦꯜ ꯌꯥꯎꯅ ꯑꯄꯨꯟꯕ ꯇꯤꯝ ꯑꯃꯅ ꯑꯣꯄꯔꯦꯁꯟ ꯑꯗꯨ ꯆꯠꯊꯈꯤꯕꯅꯤ꯫ ꯑꯣꯄꯔꯦꯁꯟ ꯑꯗꯨꯗ ꯌꯨꯝ 80 ꯔꯣꯝ ꯆꯪꯗꯨꯅ ꯆꯦꯛ ꯇꯧꯕꯒ ꯂꯣꯏꯅꯅ ꯅꯨꯄꯤ ꯌꯥꯎꯅ ꯄꯨꯟꯅ ꯃꯤꯑꯣꯏ 250 ꯚꯦꯔꯤꯐꯤꯀꯦꯁꯟ ꯇꯧꯈꯤ꯫ ꯃꯤꯑꯣꯏ ꯑꯃꯠꯇ ꯗꯤꯇꯦꯟ ꯇꯧꯈꯤꯕ ꯂꯩꯇꯦ ꯍꯥꯏꯔꯤ꯫ ꯆꯩꯔꯛꯁꯤꯗ ꯁꯤꯡꯖꯃꯩ ꯃꯌꯦꯡꯕꯝ ꯂꯩꯀꯥꯏꯗ ꯂꯩꯕ NRL oil ꯄꯝꯗ ꯃꯁꯛ ꯈꯪꯗꯕ ꯃꯤꯑꯣꯏꯁꯤꯡꯅ ꯍꯦꯟ ꯒ꯭ꯔꯦꯅꯦꯗ ꯂꯪꯁꯤꯟꯗꯨꯅ ꯀꯤꯍꯜꯂꯝꯂꯦ꯫ ꯉꯔꯥꯡ ꯅꯨꯃꯤꯗꯥꯡ ꯄꯨꯡ 8ꯒ ꯃꯤꯅꯤꯠ 45 ꯔꯣꯝ ꯇꯥꯕꯗ ꯃꯁꯛ ꯈꯪꯗꯕ ꯃꯤꯑꯣꯏꯁꯤꯡꯅ ꯂꯪꯁꯤꯜꯂꯝꯕ ꯍꯦꯟ ꯒ꯭ꯔꯦꯅꯦꯗ ꯑꯗꯨ ꯄꯣꯈꯥꯏꯍꯧꯗꯕꯗꯒꯤ ꯄꯨꯂꯤꯁꯅ ꯂꯧꯈꯠꯂꯦ꯫ ꯊꯧꯗꯣꯛ ꯑꯁꯤꯒꯤ ꯃꯇꯥꯡꯗ ꯁꯤꯡꯖꯃꯩ ꯄꯨꯂꯤꯁ ꯁ꯭ꯇꯦꯁꯟꯅ ꯀꯦꯁ ꯑꯃ ꯂꯧꯈꯠꯇꯨꯅ ꯊꯤꯖꯤꯟꯕꯒꯤ ꯊꯕꯛ ꯆꯠꯊꯕ ꯍꯧꯈ꯭ꯔꯦ꯫ ꯆꯩꯔꯛꯁꯤꯗ ꯕꯣꯝ ꯂꯪꯁꯤꯟꯗꯨꯅ ꯀꯤꯍꯜꯂꯝꯕꯒꯤ ꯊꯧꯗꯣꯛ ꯑꯗꯨ ꯌꯥꯅꯤꯡꯗꯕ ꯐꯣꯡꯗꯣꯛꯇꯨꯅ ꯉꯁꯤ ꯂꯩꯀꯥꯏꯒꯤ ꯃꯤꯌꯥꯝꯅ ꯑꯣꯏꯜ ꯄꯝ ꯑꯗꯨꯗ ꯋꯥꯀꯠ ꯃꯤꯐꯝ ꯐꯝꯈ꯭ꯔꯦ꯫ ꯑꯗꯨꯒ ꯑꯇꯣꯞꯄ ꯄꯥꯎ ꯑꯃꯅ ꯅꯨꯄꯤ ꯃꯆꯥ ꯑꯃ ꯏꯖꯠ ꯃꯥꯡꯍꯟꯈ꯭ꯔꯦ꯫ ꯍꯧꯈꯤꯕ ꯏꯔꯥꯏ ꯅꯨꯃꯤꯠꯀꯤ ꯅꯨꯃꯤꯗꯥꯡ ꯄꯨꯡ 8 ꯂꯣꯝ ꯇꯥꯕꯗ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯀꯛꯋꯥ ꯂꯝꯗꯥꯏꯕꯨꯡꯗ ꯄꯤꯛꯂꯤꯕ ꯅꯨꯄꯤ ꯃꯆꯥ ꯑꯃ ꯏꯖꯠ ꯃꯥꯡꯍꯟꯈ꯭ꯔꯦ꯫ ꯚꯤꯛꯇꯤꯝꯒꯤ ꯑꯄꯣꯛꯄꯤꯅ ꯉꯔꯥꯡ ꯁꯤꯡꯖꯃꯩ ꯄꯨꯂꯤꯁꯇ ꯇꯧꯔꯛꯄ ꯀꯝꯄ꯭ꯂꯦꯟꯒꯤ ꯃꯇꯨꯡ ꯏꯟꯅ, ꯊꯥ ꯑꯁꯤꯒꯤ 8ꯒꯤ ꯅꯨꯃꯤꯗꯥꯡ ꯄꯨꯡ 7:30 ꯔꯣꯝ ꯇꯥꯕꯗ ꯃꯍꯥꯛꯀ ꯌꯨꯝꯊꯪꯅꯅ ꯚꯔꯥꯗ ꯂꯩꯕ ꯅꯥꯃꯩꯔꯥꯛꯄꯝ ꯁꯥꯍꯦꯕ ꯑꯦꯂꯤꯌꯥꯁ ꯁꯥꯟꯇ, ꯆꯍꯤꯅ 50, ꯑꯄꯣꯛꯄ N Koireng ꯍꯥꯏꯔꯤꯕ ꯅꯨꯄꯥ ꯑꯁꯤꯒꯤ ꯑꯁꯦꯡꯕ ꯃꯌꯨꯝꯅ ꯕꯥꯁꯤꯈꯣꯡꯗꯒꯤꯅꯤ꯫ ꯍꯥꯏꯔꯤꯕ ꯅꯨꯄꯥ ꯑꯁꯤꯒꯤ ꯃꯌꯨꯝꯗ ꯃꯆꯥꯅꯨꯄꯤ ꯑꯅꯤ ꯄꯨꯔꯒ ꯊꯕꯛ ꯑꯃꯒꯤ ꯋꯥꯔꯤ ꯁꯥꯟꯅꯕ ꯆꯠꯂꯤ꯫ ꯃꯤꯑꯣꯏ ꯑꯁꯤꯒ ꯌꯥꯝꯅ ꯅꯛꯅꯅ ꯇꯤꯟꯅꯕꯅꯤ ꯍꯥꯏꯔꯤ꯫ ꯃꯇꯝ ꯑꯗꯨꯗ ꯁꯥꯍꯦꯕ ꯍꯥꯏꯔꯤꯕ ꯃꯤꯑꯣꯏ ꯑꯁꯤꯅ ꯑꯆꯥꯄꯣꯠ ꯂꯩꯕꯤꯔꯨꯒꯦ ꯍꯥꯏꯗꯨꯅ ꯃꯆꯥꯅꯨꯄꯤ ꯑꯃ ꯄꯨꯔꯒ ꯆꯠꯈ꯭ꯔꯕ ꯃꯇꯨꯡ, ꯀꯨꯏꯔꯕ ꯃꯇꯨꯡꯗ ꯃꯊꯟꯇ ꯍꯜꯂꯛꯈꯤ ꯑꯃꯗꯤ ꯃꯆꯥꯅꯨꯄꯤ ꯌꯥꯎꯔꯛꯈꯤꯗꯦ꯫ ꯆꯤꯡꯅꯕꯗꯒꯤ ꯊꯤꯕꯗ ꯀꯛꯋꯥ ꯂꯝꯗꯥꯏꯕꯨꯡꯗ ꯅꯧꯅ ꯁꯥꯕ ꯗꯨꯀꯥꯟ ꯑꯅꯤꯒꯤ ꯀꯥꯔꯛꯇ ꯃꯆꯥꯅꯨꯄꯤ ꯇꯥꯗꯨꯅ ꯂꯩꯔꯝꯕꯅꯤ꯫ ꯄꯨꯂꯤꯁꯅ ꯍꯥꯏꯔꯤꯕ ꯃꯤꯑꯣꯏ ꯑꯁꯤꯒꯤ ꯃꯊꯛꯇ ꯄꯣꯛꯁꯣꯒꯤ ꯃꯈꯥꯗ ꯀꯦꯁ ꯑꯃ ꯂꯧꯈꯠꯇꯨꯅ ꯊꯤꯒꯠꯄꯒ ꯂꯣꯏꯅꯅ ꯃꯤꯑꯣꯏ ꯑꯗꯨ ꯉꯔꯥꯡ ꯁꯤꯡꯖꯃꯩ ꯄꯨꯂꯤꯁꯅ ꯐꯥꯕ ꯉꯝꯈ꯭ꯔꯦ꯫ ꯃꯍꯥꯛ ꯉꯁꯤ ꯃꯔꯤ ꯂꯩꯅꯕ ꯀꯣꯔꯠꯇ ꯄꯨꯊꯣꯛꯂꯒ ꯃꯈꯥ ꯇꯥꯅ ꯅꯨꯃꯤꯠ 6ꯅꯤ ꯄꯨꯂꯤꯁ ꯀꯁꯇꯗꯤꯗ ꯔꯤꯃꯥꯟ ꯂꯧꯊꯈ꯭ꯔꯦ ꯍꯥꯏꯔꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫